ꯄꯣꯠꯁꯤ ꯍꯦꯛꯇꯅ ꯍꯧꯖꯤꯛ ꯀꯪꯈ꯭ꯔꯦ ꯃꯊꯟꯇ, ꯑꯗꯨꯕꯨ ꯆꯝꯄ꯭ꯔꯥ ꯃꯌꯥꯝ ꯄꯥꯜꯂꯒ ꯂꯩꯔꯤ꯫ ꯍꯧꯖꯤꯛ ꯑꯩ ꯖꯨꯝ ꯏꯟ ꯇꯧꯒꯦ, ꯎꯕ꯭ꯔꯥ ꯁꯤ? ꯑꯗꯨꯝ ꯑꯌꯨꯛ ꯈꯨꯗꯤꯡ ꯏꯁꯤꯡ ꯑꯁꯥꯕꯒ ꯊꯛꯄꯅꯤ, ꯂꯨꯝꯐꯨ ꯂꯨꯝꯐꯨ ꯇꯧꯔꯒ꯫ ꯍꯥꯏꯕꯗꯤ ꯁꯥ ꯆꯥꯃꯜꯂꯦꯕ ꯑꯩꯈꯣꯏꯗꯤ, ꯀꯗꯥꯏꯗꯒꯤ ꯁꯤꯒꯅꯤꯅꯦ? ꯅꯨꯡꯇꯤꯒꯤ ꯁꯥ ꯆꯥꯕ, ꯑꯣꯛꯁꯥ, ꯁꯟꯁꯥ, ꯍꯨꯏꯁꯥ, ꯏꯔꯣꯏꯁꯥ ꯂꯣꯏꯔꯦꯅꯦ꯫ ꯑꯗꯨꯗ ꯌꯨꯔꯤꯛ ꯑꯦꯁꯤꯠ ꯅꯨꯡ ꯑꯣꯟꯒꯗꯕ ꯏꯗꯒꯤ ꯊꯣꯛꯂꯛꯄ ꯃꯌꯥꯝꯗꯣ ꯉꯁꯥꯏꯒꯤ ꯆꯝꯄ꯭ꯔꯥꯁꯤꯅ ꯇꯥꯟꯊꯣꯛꯄ ꯉꯝꯕꯅꯤ꯫ ꯑꯗꯨ ꯍꯧꯖꯤꯛ ꯍꯩꯈꯥꯁꯤ ꯁꯥꯠꯂꯛꯄ ꯍꯧꯔꯦ꯫ ꯍꯩꯈꯥꯁꯤ ꯌꯥꯝ ꯍꯥꯎꯕꯅꯤ꯫ ꯃꯥꯁꯤ ꯉꯧꯁ꯭ꯔꯣꯛ ꯉꯧꯕꯅꯤꯀꯣ꯫ ꯁꯤ ꯃꯣꯔꯤꯡꯒꯥꯁꯤ ꯃꯅꯥꯁꯤ ꯀꯦꯟꯗ꯭ꯔꯤ꯫ ꯄꯥꯝꯕꯤ ꯑꯅꯤ ꯑꯍꯨꯝ ꯂꯩ, ꯑꯥꯗꯁꯨ ꯂꯩ, ꯍꯣꯔꯦꯟ ꯑꯩ ꯎꯠꯂꯛꯀꯦ꯫ ꯍꯧꯖꯤꯛ ꯆꯝꯄ꯭ꯔꯥꯁꯤ ꯌꯦꯡꯉꯣ꯫ ꯁꯤ ꯄꯥꯟꯕ ꯂꯣꯏꯔꯕꯅꯤ ꯁꯤ ꯄꯥꯝꯕꯤꯗꯤ꯫ ꯍꯧꯖꯤꯛ ꯁꯤꯗ ꯑꯅꯤ ꯑꯍꯨꯝ ꯂꯩꯔꯤ, ꯃꯈꯥꯗ ꯑꯃꯒ ꯂꯩꯔꯤ꯫ ꯎꯕ꯭ꯔꯣ? ꯎꯕ ꯐꯪꯂꯣꯏꯗ ꯁꯤ꯫ ꯀꯣ꯫ ꯑꯗꯨꯒ ꯁꯤꯗꯤ ꯖꯨꯕꯤ ꯍꯥꯏꯕꯗꯨꯅꯤ, ꯃꯅꯥꯁꯤ ꯀꯪꯁꯤꯜꯂꯛꯑꯦ꯫ ꯑꯅꯧꯕ ꯆꯣꯡꯂꯛꯀꯗ꯭ꯔꯥ, ꯆꯣꯡꯂꯛꯇ꯭ꯔꯒꯗꯤ ꯁꯤꯕ ꯇꯥꯔꯦ꯫ ꯁꯤ ꯖꯨꯕꯤꯁꯤ ꯑꯩꯈꯣꯏ ꯂꯩꯁꯧ ꯌꯥꯝꯃꯟꯗꯅ ꯆꯥꯟꯅꯗꯕꯒꯨꯝ ꯇꯧꯋꯦ꯫ ꯑꯁꯤꯒ ꯑꯍꯨꯝꯁꯨꯕ ꯄꯥꯝꯕꯤꯅꯤ꯫ ꯍꯧꯕꯁꯨ ꯑꯣꯏꯁꯅꯨ, ꯃꯍꯩ ꯄꯥꯟꯕꯁꯨ ꯑꯣꯏꯁꯅꯨ, ꯍꯌꯦꯡ ꯍꯦꯛ ꯃꯥꯔꯆ ꯑꯦꯄ꯭ꯔꯤꯜꯗ ꯑꯅꯧꯕ ꯆꯣꯡꯂꯛꯂꯗꯤ ꯊꯨꯝꯁꯦ ꯁꯤꯋꯥꯏꯗ ꯆꯥꯏꯕꯤꯒꯗꯕ ꯊꯨꯝꯁꯦ꯫ ꯃꯥꯗꯤ ꯊꯨꯝꯅ ꯀꯩꯅꯣ ꯇꯧꯕꯅꯤ, ꯉꯁꯥꯏꯒꯤ ꯃꯥꯒꯤ ꯀꯣꯀꯣꯅꯠ ꯋꯥꯇꯔ ꯀꯥ ꯍꯥꯏꯕꯗꯣ ꯊꯨꯝ ꯌꯥꯝ ꯄꯥꯝꯕꯅꯤ ꯃꯥꯁꯦ꯫ ꯍꯌꯦꯡ ꯊꯨꯝ ꯆꯥꯏꯕꯤꯒꯗꯕꯅꯤ, ꯍꯤꯡꯕꯨ ꯍꯤꯡꯂꯒꯗꯤꯀꯣ꯫ ꯑꯗꯨꯒ ꯑꯩꯒꯤ ꯄꯥꯝꯕꯤꯁꯤꯡꯁꯦ ꯌꯥꯝꯅ ꯂꯩ꯫ ꯑꯥꯗ ꯍꯩꯔꯤꯕꯣꯞ, ꯍꯧꯖꯤꯛꯀꯤ ꯀꯣꯝꯂꯥ, ꯆꯝꯄ꯭ꯔꯥ, ꯉꯁꯥꯏꯗꯒꯤ ꯆꯔꯐꯣꯟ, ꯁꯤ ꯃꯌꯥꯝ ꯂꯩ ꯏꯪꯈꯣꯜꯁꯦ꯫ ꯍꯣꯏ, ꯌꯥꯝꯅ ꯂꯥꯏꯕꯛ ꯐꯈ꯭ꯔꯕ ꯑꯩꯗꯤ ꯍꯥꯏꯔꯒꯗꯤ, ꯑꯩꯅ ꯏꯁꯥꯅ ꯌꯨꯝ ꯁꯥꯕꯁꯨ ꯉꯝꯕ ꯅꯠꯇꯦ, ꯑꯗꯨꯕꯨ ꯍꯧꯖꯤꯛꯀꯤ ꯂꯦꯞꯂꯤꯕ ꯌꯨꯝꯁꯦ ꯏꯅꯦꯅ ꯊꯅꯝꯕꯤꯔꯝꯕꯅꯤ꯫ ꯌꯥꯝꯅ ꯅꯨꯡꯁꯤꯈ꯭ꯔꯕ ꯋꯥꯔꯤ ꯂꯩ, ꯍꯌꯦꯡ ꯀꯣꯟꯅ ꯑꯩ ꯁꯥꯔꯛꯀꯦ꯫ ꯃꯆꯥꯅꯨꯄꯥ ꯑꯃꯈꯛꯇ ꯂꯩꯔꯝꯕꯅꯤ꯫ ꯑꯗꯨꯁꯨ ꯄꯨꯂꯤꯁ, ꯑꯗꯨꯕꯨ ꯃꯅꯨꯡ ꯃꯇꯝ ꯆꯥꯗꯅ ꯂꯩꯈꯤꯗꯕꯅꯤ꯫ ꯑꯗꯨꯗꯒꯤ ꯊꯋꯥꯏ ꯁꯣꯛꯃꯟꯗꯅ ꯏꯅꯦꯗꯣ ꯆꯥꯛ ꯆꯥꯗꯅ, ꯆꯔꯥ ꯆꯥꯕ ꯈꯪꯗꯅ, ꯆꯥꯅꯤꯡꯉꯥꯏ ꯈꯪꯗꯅ, ꯆꯠꯐꯝ ꯈꯪꯗꯅ ꯑꯗꯨꯝ ꯃꯥꯁꯦ ꯃꯥꯒꯤ ꯄꯨꯟꯁꯤꯗꯣ ꯇꯦꯟꯁꯤꯟꯈꯤꯕꯅꯤ꯫ ꯍꯧꯖꯤꯛ ꯃꯇꯝ ꯈꯔ ꯋꯥꯠꯂꯤ, ꯌꯦꯡꯕꯤꯌꯨ꯫ ꯆꯔꯐꯣꯟꯁꯤ ꯌꯥꯝꯅ ꯅꯨꯡꯁꯤꯕ ꯋꯥꯔꯤꯅꯤ꯫ ꯆꯔꯐꯣꯟ ꯑꯍꯨꯝꯅꯤ꯫ ꯍꯧꯖꯤꯛꯀꯤ ꯆꯔꯐꯣꯟ ꯆꯥꯔꯥ ꯄꯨꯔꯛꯄꯤꯕꯁꯤꯁꯨ ꯂꯩꯈꯤꯗ꯭ꯔꯦ꯫ ꯃꯥꯒꯤ ꯃꯃꯤꯡꯗꯤ ꯍꯥꯏꯔꯣꯏ꯫ ꯅꯦꯄꯥꯂꯤꯅꯤ, ꯑꯩꯈꯣꯏ ꯑꯥꯏꯃꯣꯜ ꯑꯣꯜꯂꯒ ꯂꯩꯕꯅꯤ꯫ ꯑꯗꯨꯕꯨ ꯃꯥꯁꯨ ꯑꯩꯉꯣꯟꯗ ꯌꯥꯝꯅ ꯅꯨꯡꯁꯤꯔꯝꯕꯅꯤ꯫ ꯄꯨꯕꯤꯔꯛꯑꯣꯀꯣ ꯍꯥꯏꯔꯒ ꯃꯥꯅ ꯆꯔꯐꯣꯟ ꯆꯥꯔꯥꯁꯦ ꯄꯨꯔꯛꯄꯤꯕꯅꯤ꯫ ꯍꯧꯖꯤꯛꯇꯤ ꯑꯍꯨꯝꯁꯦ ꯊꯥꯔꯝꯂꯒ, ꯃꯔꯤ ꯊꯥꯕꯅꯤ, ꯑꯃꯗꯤ ꯍꯧꯈꯤꯗꯦ꯫ ꯑꯗꯨꯕꯨ ꯍꯧꯖꯤꯛꯁꯤ ꯐꯖꯅ ꯆꯥꯎꯔꯦ, ꯐꯖꯅ ꯋꯥꯡꯈ꯭ꯔꯦ꯫ ꯁꯤ ꯌꯣꯡꯆꯥꯛꯁꯤꯁꯨ ꯄꯥꯟꯕꯗꯤ ꯄꯥꯟꯗ꯭ꯔꯤ꯫ ꯁꯤ ꯌꯣꯡꯆꯥꯛ ꯄꯥꯝꯕꯤꯅꯤꯀꯣ꯫ ꯁꯤꯅ ꯁ꯭ꯇꯥꯔ ꯐ꯭ꯔꯨꯠ ꯍꯥꯏꯕꯅꯤ꯫ ꯁꯤ ꯂꯣꯀꯦꯜꯅꯤ꯫ ꯉꯁꯥꯏꯒꯤ ꯕ꯭ꯔꯤꯠ, ꯍꯥꯏꯕ꯭ꯔꯤꯠꯀꯤꯗꯨꯗꯤ ꯄꯥꯟꯈ꯭ꯔꯦ ꯏꯇꯦꯟ ꯇꯦꯟꯅ, ꯃꯥꯗꯤ ꯈ꯭ꯋꯥꯡ ꯐꯥꯎꯕꯅꯤ꯫ ꯑꯗꯨ ꯁꯤ ꯃꯐꯝꯁꯦ ꯑꯩꯅ ꯌꯥꯝꯅ ꯅꯨꯡꯁꯤꯕ, ꯑꯗꯨꯒꯤ ꯋꯥꯔꯤꯁꯨ ꯂꯩ ꯁꯤꯒꯤ ꯃꯐꯝꯁꯦ꯫ ꯁꯤ ꯍꯦꯛ ꯃꯅꯥꯛꯇ ꯁꯤꯃꯤꯇ꯭ꯔꯤꯅꯦ꯫ ꯑꯗꯨ ꯑꯣꯛꯁꯨ ꯂꯣꯏꯔꯝꯕꯅꯤ, ꯍꯧꯖꯤꯛ ꯆꯥꯊꯣꯛꯈ꯭ꯔꯦ, ꯌꯣꯟꯊꯣꯛꯈ꯭ꯔꯦ꯫ ꯍꯌꯦꯡ ꯇꯞꯅ ꯑꯣꯛꯁꯨ ꯑꯃꯨꯛ ꯌꯣꯛꯂꯛꯀꯦ꯫ ꯁꯤ ꯅꯣꯕꯥꯞꯁꯤꯁꯨ ꯌꯥꯝꯅ ꯑꯍꯥꯎꯕ ꯅꯣꯕꯥꯞꯅꯦ ꯁꯦ, ꯑꯩꯅ ꯊꯥꯕꯁꯦ꯫ ꯍꯩꯀ꯭ꯔꯨꯁꯨ ꯂꯩ, ꯑꯥꯗ ꯃꯌꯥꯝ ꯂꯩ, ꯁ꯭ꯀ꯭ꯋꯥꯁ꯫ ꯁꯤꯗ ꯌꯦꯟꯁꯥꯡ ꯅꯥꯄꯤ ꯊꯥꯔꯝꯕꯅꯤ, ꯑꯗꯨ ꯍꯧꯖꯤꯛ ꯃꯇꯝ ꯈꯔꯒꯤꯗꯤ ꯀꯩꯅꯣ ꯇꯧꯔꯦ, ꯑꯩꯈꯣꯏ ꯁꯦꯡꯗꯣꯛꯄ ꯉꯝꯗ꯭ꯔꯦ꯫ ꯃꯃꯥꯡꯂꯣꯝꯗ ꯍꯧꯖꯤꯛ ꯍꯧꯖꯤꯛ ꯍꯧꯔꯤꯕꯗꯨ ꯎꯠꯂꯛꯀꯦ꯫